Please support my channel Leiteng Life. Act against, ꯃꯥꯌꯣꯛꯇ ꯇꯧꯕ꯫ ꯕ꯭ꯔꯤꯡ ꯐꯣꯔꯋꯥꯔꯗ, ꯃꯇꯝ ꯉꯟꯈꯠꯄ꯫ ꯕ꯭ꯔꯦꯛ ꯑꯦꯋꯦ, ꯇꯣꯉꯥꯟ ꯇꯥꯍꯟꯕ꯫ ꯕꯤꯌꯔ ꯐ꯭ꯔꯨꯏꯠ, ꯃꯍꯩ ꯌꯥꯜꯍꯟꯕ꯫ ꯕꯤꯠ ꯕ꯭ꯂꯦꯛ ꯑꯦꯟ ꯕ꯭ꯂꯨ, ꯎꯟꯁꯥ ꯇꯠꯄ ꯃꯈꯩ ꯐꯨꯗꯦꯛꯄ꯫ ꯕꯤꯠ ꯗ ꯏꯌꯔ, ꯑꯔꯦꯝꯕꯗ ꯍꯣꯠꯅꯕ꯫ ꯀꯣꯜ ꯑꯣꯟ, ꯃꯤ ꯎꯅꯕ꯫ ꯀꯣꯜ ꯑꯥꯎꯠ, ꯀꯦꯔꯤ ꯑꯣꯟ, ꯃꯈꯥ ꯇꯥꯊꯕ꯫ ꯀꯦꯆ ꯑꯣꯟ, ꯌꯦꯇꯨꯝꯗ ꯂꯪ ꯂꯦꯡꯕ꯫ ꯀꯝ ꯑꯞ, ꯊꯥꯖꯗꯅ ꯊꯣꯔꯛꯄ꯫ ꯀꯦꯆ ꯗ ꯁꯟ, ꯅꯨꯡꯁꯥꯗ ꯐꯧꯕ꯫ ꯀ꯭ꯔꯥꯏ ꯑꯣꯐ, ꯇꯣꯛꯄ꯫ ꯀ꯭ꯔꯥꯏ ꯋꯣꯜꯐ, ꯀꯞꯁꯤꯟ ꯂꯥꯎꯁꯤꯟꯅꯕ꯫ ꯀꯠ ꯏꯟ ꯑꯣꯟ, ꯃꯔꯛ ꯊꯠꯄ꯫ ꯀꯠ ꯑꯣꯐ, ꯑꯄꯟꯕ ꯄꯤꯕ꯫ ꯗꯨ ꯑꯣꯐ, ꯂꯧꯊꯣꯛꯄ꯫ ꯗꯨ ꯑꯞ, ꯁꯦꯝꯖꯤꯟ ꯁꯥꯖꯤꯟꯕ꯫ ꯐꯣꯜ ꯕꯤꯍꯥꯏꯟ, ꯁꯣꯠꯊꯍꯧꯕ꯫ ꯐꯣꯜ ꯏꯟ ꯂꯚ ꯋꯤꯠ, ꯅꯨꯡꯁꯤꯅꯕ꯫ ꯒꯦꯠ ꯏꯚꯟ ꯋꯤꯠ, ꯂꯃꯟ ꯈꯨꯝꯕ꯫ ꯒꯤꯚ ꯑꯞ, ꯊꯥꯗꯣꯛꯄ꯫ Please subscribe Leiteng Life and to ring the bell.